ꯃꯤꯌꯥꯝ, ꯑꯩꯈꯣꯏꯒꯤ ꯊꯣꯡꯗ ꯂꯣꯟꯕ ꯁꯣ ꯑꯁꯦ, ꯃꯁꯤ ꯑꯩꯈꯣꯏ ꯅꯨꯡꯊꯪꯅ ꯊꯨꯒꯥꯏꯔꯒꯁꯨ ꯁꯣ ꯍꯥꯡꯕ ꯌꯥꯏꯕ, ꯑꯗꯨꯒ ꯆꯥꯕꯤꯅꯁꯨ ꯍꯥꯡꯕ ꯌꯥꯏꯕ꯫ ꯀꯔꯤꯒꯨꯝꯕ ꯅꯪꯅ ꯆꯥꯕꯤꯅ ꯍꯥꯡꯕ ꯊꯣꯛꯂꯒꯗꯤ ꯃꯗꯨꯒꯤ ꯁꯣ ꯑꯗꯣ ꯍꯟꯖꯤꯟ ꯍꯟꯖꯤꯟꯅ ꯅꯪ ꯁꯤꯖꯤꯟꯅꯕ ꯌꯥꯒꯅꯤꯕ꯫ ꯑꯗꯨꯒ ꯅꯪꯅ ꯀꯔꯤꯒꯨꯝꯕ ꯅꯨꯡꯊꯪꯅ ꯊꯨꯒꯥꯏꯕ ꯊꯣꯛꯂꯒꯗꯤ ꯃꯗꯨꯒꯤ ꯁꯣ ꯑꯗꯣ ꯑꯃꯨꯛ ꯍꯟꯅ ꯁꯤꯖꯤꯟꯅꯕ ꯌꯥꯔꯣꯏꯕ꯫ ꯃꯇꯧ ꯑꯁꯤꯒꯨꯝꯅ ꯀꯔꯤꯒꯨꯝꯕ ꯃꯇꯝꯗ ꯅꯈꯣꯏꯒꯤ ꯃꯔꯛꯇ ꯂꯩꯅꯔꯤꯕ ꯅꯨꯡꯁꯤ ꯃꯔꯤ ꯑꯃꯕꯨ ꯅꯨꯡꯉꯥꯏꯅꯗꯕ, ꯄꯦꯟꯅꯗꯕ ꯂꯩꯔꯒꯗꯤ ꯅꯨꯡꯁꯤꯕꯒꯤ ꯆꯥꯕꯤ ꯑꯗꯨꯅ ꯄ꯭ꯔꯣꯕ꯭ꯂꯦꯝ ꯑꯗꯨ ꯁꯣꯜꯕ ꯇꯧꯅꯅꯕ ꯍꯣꯠꯅꯧꯕ꯫ ꯅꯨꯡꯁꯤ ꯅꯨꯡꯁꯤꯅ ꯋꯥꯔꯤ ꯁꯥꯟꯅꯔꯒ ꯀꯥꯏꯗ ꯀꯔꯤ ꯁꯣꯏꯈꯤꯕ ꯇꯥꯟꯅꯔꯒ ꯄ꯭ꯔꯣꯕ꯭ꯂꯦꯝ ꯑꯗꯨ ꯁꯣꯜꯕ ꯇꯧꯅꯕ ꯍꯣꯠꯅꯧꯕ꯫ ꯅꯪꯁꯨ ꯁꯥꯎ, ꯃꯥꯁꯨ ꯁꯥꯎ ꯇꯧꯔꯒ ꯑꯩꯈꯣꯏꯒꯤ ꯅꯨꯡꯊꯪꯒꯨꯝꯅ ꯅꯈꯣꯏ ꯑꯅꯤ ꯈꯠꯅꯔꯒꯅꯤ, ꯆꯩꯅꯔꯒꯅꯤ, ꯃꯗꯨꯅ ꯀꯔꯤꯗ ꯇꯥꯒꯅꯤ? ꯀꯥꯏꯅ ꯃꯩꯁꯥ꯫ ꯑꯩꯈꯣꯏꯒꯤ ꯖꯦꯅꯦꯔꯦꯁꯟꯁꯦ ꯌꯥꯝꯅ ꯅꯨꯡꯁꯤꯕ ꯖꯦꯅꯦꯔꯦꯁꯟ ꯑꯃꯅꯤ꯫ ꯑꯩꯈꯣꯏꯒꯤ ꯏꯃꯥ ꯕꯕꯥꯁꯤꯡꯁꯦ ꯃꯈꯣꯏꯅ ꯍꯟꯗꯛ ꯖꯦꯅꯦꯔꯦꯁꯟꯒꯤ ꯑꯣꯏꯅꯗꯤ ꯑꯂꯣꯏꯕꯅꯤꯕ꯫ ꯑꯩꯈꯣꯏꯒꯤ ꯁꯣꯁꯤꯌꯦꯜ ꯃꯦꯗꯤꯌꯥꯗ ꯐꯦꯁꯕꯨꯛ ꯑꯦꯀꯥꯎꯟ ꯂꯩꯇꯕ, ꯏꯟꯁꯇꯥꯒ꯭ꯔꯥꯝꯗ ꯐꯦꯁꯕꯨꯛ ꯑꯦꯀꯥꯎꯟ ꯂꯩꯇꯕ, ꯌꯨꯇꯨꯕꯇ ꯑꯦꯀꯥꯎꯟ ꯂꯩꯇꯕ, ꯃꯈꯜ ꯃꯈꯜ ꯁꯣꯁꯤꯌꯦꯜ ꯃꯦꯗꯤꯌꯥꯒꯤ ꯑꯦꯞꯁ ꯀꯌꯥ ꯑꯃ ꯂꯩꯈ꯭ꯔꯦ, ꯃꯁꯤꯗ ꯑꯦꯀꯥꯎꯟ ꯂꯩꯇꯕ, ꯑꯗꯨꯒ ꯁ꯭ꯃꯥꯔꯠ ꯐꯣꯟꯁꯨ ꯃꯈꯣꯏ ꯄꯥꯏꯕ ꯍꯩꯇꯦꯕ꯫ ꯃꯈꯣꯏ ꯑꯩꯈꯣꯏꯒꯤ ꯁ꯭ꯃꯥꯔꯠ ꯐꯣꯟꯒꯤ ꯂꯣꯛ ꯑꯗꯨ ꯐꯥꯎꯕ ꯍꯥꯡꯕ ꯍꯩꯇꯦꯕ꯫ ꯑꯩꯈꯣꯏꯒꯤ ꯏꯃꯥ ꯏꯄꯥꯁꯤ ꯅꯨꯡꯁꯤꯗ꯭ꯔꯣ? ꯖꯦꯅꯦꯔꯦꯁꯟꯁꯤꯒꯤ ꯑꯣꯏꯅꯗꯤ ꯃꯈꯣꯏꯅ ꯑꯂꯣꯏꯕ ꯏꯃꯥ ꯏꯄꯥꯅꯤꯕ꯫ ꯑꯩꯈꯣꯏꯒꯤ ꯁꯣꯁꯤꯌꯦꯜ ꯃꯦꯗꯤꯌꯥꯗ ꯑꯦꯀꯥꯎꯟ ꯂꯩꯇꯕ, ꯑꯩꯈꯣꯏꯒꯤ ꯑꯦꯟꯗ꯭ꯔꯣꯏꯗ ꯐꯣꯟ ꯄꯥꯏꯕ ꯍꯩꯇꯕ, ꯃꯁꯤꯒꯤ ꯃꯇꯨꯡꯗ ꯂꯥꯛꯀꯗꯕ ꯑꯩꯈꯣꯏꯒꯤ ꯏꯃꯥ ꯕꯕꯥꯁꯤꯡ ꯑꯃ ꯑꯃꯗꯤ ꯃꯈꯣꯏꯗꯤ ꯂꯣꯏꯅ ꯍꯩꯈꯤꯒꯅꯤꯕ꯫ ꯑꯩꯈꯣꯏ ꯅꯨꯄꯥꯁꯦ ꯉꯛꯁꯨ ꯉꯛꯄꯅꯤ꯫ ꯑꯩꯈꯣꯏ ꯅꯨꯄꯥꯁꯦ ꯑꯩꯈꯣꯏꯅ ꯆꯥꯎꯔꯕ ꯇꯨꯡꯗ ꯃꯄꯥꯟ ꯂꯝꯗ ꯊꯕꯛ ꯇꯧꯕꯕꯨ ꯈꯪꯗꯦ, ꯑꯃꯕꯨ ꯈꯪꯗꯦ, ꯇꯧꯔꯤꯅꯦ ꯍꯥꯏꯗꯨꯅ ꯆꯠꯂꯒꯅꯤ꯫ ꯏꯁꯥꯒꯤ ꯌꯨꯝꯃꯛꯇ ꯑꯩꯈꯣꯏ ꯂꯝꯂꯥꯟꯕ ꯀꯅꯥꯒꯨꯝꯕ ꯑꯃꯒꯨꯝ ꯌꯨꯝꯗ ꯑꯩꯈꯣꯏ ꯍꯜꯂꯤꯕ꯫ ꯏꯃꯥ ꯕꯕꯥꯅ ꯑꯩꯈꯣꯏ ꯌꯨꯝꯗ ꯀꯔꯤꯒꯨꯝꯕ ꯂꯝꯂꯥꯟꯕ ꯑꯃ ꯂꯥꯛꯄ ꯃꯇꯝꯗ ꯍꯔꯥꯎ ꯇꯌꯥꯝꯅꯒ ꯑꯩꯈꯣꯏ ꯔꯤꯁꯤꯞ ꯇꯧꯔꯒ ꯆꯥꯅ ꯊꯛꯅꯅꯕ ꯄꯤꯖꯅꯒ ꯇꯧꯕꯗꯣ, ꯃꯇꯧ ꯑꯗꯨꯒꯨꯝꯅ ꯑꯩꯈꯣꯏꯅ ꯃꯄꯥꯟꯗ ꯊꯕꯛ ꯁꯨꯗꯨꯅ ꯂꯩꯔꯒ ꯌꯨꯝꯗꯒ ꯍꯟꯕ ꯃꯇꯝꯁꯦ ꯑꯩꯈꯣꯏꯁꯦ ꯂꯝꯂꯥꯟꯕ ꯑꯃꯒꯨꯝ, ꯃꯈꯣꯏꯒꯤ ꯊꯃꯣꯏꯗꯗꯤ ꯃꯆꯥ ꯂꯥꯛꯑꯦꯅ ꯍꯔꯥꯎꯖꯔꯤꯅꯤꯕ, ꯑꯗꯨꯃꯛ ꯑꯩꯈꯣꯏꯒꯤ ꯑꯣꯏꯅꯗꯤ ꯑꯩꯈꯣꯏꯁꯦ ꯂꯝꯂꯥꯟꯕ ꯑꯃꯒꯨꯝ ꯇꯥꯔꯕꯅꯤꯕ꯫ ꯃꯄꯥꯟ ꯂꯝꯗ ꯑꯩꯈꯣꯏ ꯊꯕꯛ ꯁꯨꯗꯨꯅ ꯂꯩꯒꯅꯤ, ꯅꯣꯡ ꯐꯥꯗꯣꯛ ꯌꯨꯝꯗ ꯂꯥꯛꯄꯁꯦ ꯑꯩꯈꯣꯏꯗꯤ ꯂꯝꯂꯥꯟꯕ ꯑꯃꯒ ꯆꯞ ꯃꯥꯟꯅꯩꯕ꯫ ꯅꯨꯄꯥꯒꯤ ꯄꯨꯟꯁꯤꯁꯦ ꯌꯥꯝꯅ ꯂꯥꯏꯗꯦꯕ꯫ ꯑꯩꯈꯣꯏꯅ ꯄꯩꯁꯥ ꯇꯥꯜꯂꯤꯅꯦ ꯍꯥꯏꯗꯨꯅ ꯆꯠꯂꯒꯅꯤ, ꯑꯗꯨꯒ ꯏꯃꯥ ꯏꯄꯥꯒ ꯈ꯭ꯋꯥꯏꯗꯒꯤ ꯃꯇꯝ ꯍꯥꯏꯕꯗꯤ ꯂꯦꯟꯕ ꯐꯪꯂꯤꯕꯁꯦ ꯑꯩꯈꯣꯏꯒꯤ ꯌꯨꯝꯗ ꯂꯥꯛꯂꯤꯕ ꯑꯩꯈꯣꯏꯒꯤ ꯅꯪꯅ ꯅꯨꯄꯤ ꯅꯍꯥ ꯊꯤꯔꯒ ꯅꯪꯒꯤ ꯅꯨꯄꯤ ꯑꯗꯣ ꯃꯗꯨꯅ ꯍꯦꯟꯅ ꯑꯩꯈꯣꯏꯒꯤ ꯏꯃꯥ ꯏꯄꯥꯒ ꯃꯇꯝ ꯂꯦꯟꯕꯒꯤ ꯃꯇꯝ ꯐꯪꯒꯅꯤꯕ꯫ ꯅꯪꯗꯤ ꯅꯣꯡꯃꯗ ꯇꯧꯔꯤꯕꯁꯦ ꯅꯪꯒꯤ ꯅꯇꯨꯖꯟ ꯅꯆꯥꯒꯁꯨ ꯅꯪ ꯍꯥꯏꯕꯗꯤ ꯌꯥꯝ ꯁꯥꯡꯅ ꯃꯇꯝ ꯂꯣꯏꯅꯕ ꯐꯪꯉꯣꯏꯕ꯫ ꯑꯌꯨꯛ ꯍꯧꯒꯠꯂꯅꯤ, ꯉꯥꯏꯍꯥꯛꯀꯤ ꯆꯥꯛ ꯏꯁꯤꯡ ꯆꯥꯔꯒꯅꯤ, ꯑꯗꯨꯒ ꯅꯪꯒꯤ ꯊꯕꯛ ꯊꯣꯛꯈ꯭ꯔꯒꯅꯤ꯫ ꯅꯣꯡꯃꯗ 24 ꯑꯋꯥꯔꯁ ꯐꯪꯉꯤꯕꯁꯦ, ꯃꯁꯤꯗꯩꯁꯤꯗ ꯄꯨꯡ 8 ꯑꯃ 9 ꯑꯃꯗꯤ ꯑꯩꯈꯣꯏ ꯇꯨꯝꯕꯗ ꯑꯗꯨꯝ ꯍꯧꯈ꯭ꯔꯒꯅꯤ꯫ ꯑꯗꯨꯒ ꯄꯨꯡ 6 ꯑꯃ 7 ꯑꯃꯅ, ꯄꯨꯡ 8 ꯑꯃ 9 ꯑꯃꯅ ꯊꯕꯛ ꯁꯨꯕꯗ꯫ ꯂꯦꯝꯍꯧꯔꯤꯕ ꯃꯇꯝ ꯑꯁꯦ ꯄꯨꯡ 1ꯈꯛ 2ꯈꯛ ꯑꯌꯨꯛ ꯉꯟꯇꯥꯗ ꯏꯇꯨ ꯏꯆꯥꯁꯤꯡꯒ ꯏꯃꯥ ꯏꯄꯥꯒ ꯂꯦꯟꯃꯤꯟꯅꯔꯒꯅꯤ꯫ ꯑꯗꯨꯒ ꯅꯨꯃꯤꯗꯥꯡ ꯊꯕꯛ ꯍꯜꯂꯛꯑꯒ ꯆꯥꯛ ꯆꯥꯔꯝꯗꯥꯏꯗꯕꯨ ꯈꯪꯗꯦ, ꯑꯃꯗꯕꯨ ꯈꯪꯗꯦ, ꯏꯃꯥ ꯏꯄꯥꯒ ꯉꯥꯏꯍꯥꯛ ꯃꯇꯝ ꯂꯦꯟꯃꯤꯟꯅꯔꯒꯅꯤ, ꯏꯆꯥ ꯏꯁꯨꯒ ꯉꯥꯏꯍꯥꯛ ꯃꯇꯝ ꯂꯦꯟꯃꯤꯟꯅꯔꯒꯅꯤ꯫ ꯃꯁꯤꯗꯩꯁꯤꯗ ꯈ꯭ꯋꯥꯏꯗꯒꯤ ꯃꯇꯝ ꯂꯦꯟꯕ ꯐꯪꯉꯤꯕꯁꯦ ꯅꯨꯄꯤ ꯑꯣꯏꯕꯤ ꯅꯪꯒꯤ ꯅꯨꯄꯤꯗꯨꯅꯦꯕꯀꯣ꯫ ꯑꯗꯨꯅ ꯃꯇꯝ ꯄꯨꯝꯕꯗ ꯅꯨꯄꯥꯒꯤ ꯄꯨꯟꯁꯤ ꯑꯁꯦ ꯑꯝꯇ ꯈꯟꯊꯗꯨꯅ ꯌꯦꯡꯉꯨ꯫ ꯃꯃꯥ ꯃꯄꯥꯒ ꯐꯥꯎꯕ ꯑꯩꯈꯣꯏ ꯐꯖꯅ ꯃꯇꯝ ꯄꯤꯕ ꯐꯪꯗꯦꯕ꯫ ꯑꯩꯈꯣꯏꯒꯤ ꯄꯨꯟꯁꯤ ꯑꯁꯦ ꯑꯩꯈꯣꯏꯒꯤ ꯂꯝꯂꯥꯟꯕ ꯑꯃꯒꯨꯝ ꯃꯇꯧꯒꯨꯝ ꯇꯧꯋꯦꯕ꯫ ꯃꯄꯥꯟꯗ ꯊꯕꯛ ꯁꯨꯔꯨꯔꯒ ꯍꯟꯖꯜꯂꯛꯄꯗ ꯑꯩꯈꯣꯏꯁꯦ ꯂꯝꯂꯥꯟꯕ ꯑꯃꯒꯨꯝꯅꯦꯕ꯫ ꯃꯔꯝ ꯑꯁꯤꯅ ꯑꯩꯈꯣꯏ ꯅꯨꯄꯥꯒꯤ ꯄꯨꯟꯁꯤ ꯑꯁꯦ ꯑꯗꯨꯛ ꯊꯤꯅ ꯂꯥꯏꯗꯦꯕ꯫ ꯑꯩꯈꯣꯏ ꯅꯨꯄꯤꯗ ꯀꯌꯥ ꯑꯃ ꯂꯩꯕ, ꯅꯨꯄꯥ ꯑꯣꯏꯅ ꯄꯣꯛꯂꯝꯂꯒꯗꯤ ꯀꯌꯥꯃꯨꯛꯀꯤ ꯃꯇꯤꯛ ꯐꯒꯗꯕ ꯍꯥꯏꯗꯨꯅ꯫ ꯉꯁꯤꯒꯤ ꯋꯥꯔꯤ ꯑꯁꯤꯗ ꯅꯈꯣꯏ ꯈꯪꯖꯤꯟꯕ ꯉꯝꯂꯝꯂꯒꯅꯤ ꯅꯨꯄꯥꯒꯤ ꯄꯨꯟꯁꯤꯁꯦ ꯀꯔꯤꯅꯣ ꯍꯥꯏꯕ꯫ So guys, thank you so much. ꯋꯥꯔꯤ ꯇꯥꯕꯤꯔꯤꯕ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯦ ꯁꯕꯁꯀ꯭ꯔꯥꯏꯕ ꯇꯧꯕ ꯀꯥꯎꯕꯤꯔꯝꯒꯅꯨ꯫ ꯃꯔꯝꯗꯤ ꯁꯕꯁꯀ꯭ꯔꯥꯏꯕꯀꯤ ꯕꯇꯟ ꯑꯗꯨ ꯅꯈꯣꯏꯒꯤ ꯑꯣꯏꯅꯗꯤ ꯐ꯭ꯔꯤ ꯑꯣꯏꯕꯅꯤ꯫ ꯅꯈꯣꯏꯒꯤ ꯁꯕꯁꯀ꯭ꯔꯥꯏꯕ ꯑꯃꯃꯝꯅ ꯑꯩꯒꯤ ꯄꯨꯟꯁꯤꯗ ꯑꯍꯣꯡꯕ ꯀꯌꯥ ꯑꯃ ꯄꯨꯕꯤꯔꯛꯀꯅꯤ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝ ꯑꯗꯨ ꯐꯥꯎꯕꯒꯤꯗꯃꯛꯇ ꯀꯥꯏꯅꯔꯁꯤ꯫ ꯕꯥꯏ ꯕꯥꯏ꯫